ꯑꯗꯣꯝꯒꯤ ꯊꯃꯣꯏꯗ ꯐꯥꯎꯕꯗꯣ ꯀꯃꯦꯟꯗ ꯍꯥꯏꯕꯤꯔꯝꯃꯣꯕ꯫ ꯑꯩꯅ ꯍꯥꯏꯗꯤ ꯆꯥꯛꯂꯨꯛꯁꯦ ꯅꯠꯇꯦꯀꯣ, ꯇꯨ ꯑꯥꯗꯩ ꯈꯣꯝꯕꯤꯁꯦ꯫ ꯃꯤ ꯅꯠꯇꯦ, ꯑꯗꯨꯕꯨ ꯃꯈꯣꯏꯅ ꯄꯩꯁꯥꯁꯦ ꯁꯤꯡꯅꯤꯡꯗ꯭ꯔꯦ꯫ ꯑꯩꯁꯨ ꯗꯨꯀꯥꯟꯒꯤ ꯄꯣꯠ ꯑꯁꯦ ꯋꯥꯠꯇꯅꯕ ꯍꯥꯏꯅ ꯂꯣꯟ ꯂꯧꯔꯒ ꯃꯤꯉꯣꯟꯗꯒꯤ ꯄꯩꯁꯥ ꯄꯨꯔꯒ ꯗꯨꯀꯥꯟ ꯃꯍꯥꯖꯣꯟꯗꯒꯤ ꯄꯣꯠ ꯁꯣꯠꯂꯒ ꯊꯝꯖꯔꯤꯕꯅꯤ꯫ ꯁꯤꯁꯇꯔ꯫ ꯌꯥꯝ ꯊꯤꯅ ꯐꯖꯗ꯭ꯔꯣ ꯃꯥꯒꯤ ꯕꯦꯂꯤꯗꯒ ꯁꯤꯕ ꯆꯦꯟꯁꯦ? ꯃꯃꯥꯟꯅꯕꯈꯩ ꯈꯨꯐꯠꯇꯁꯦꯀꯣ, ꯏꯁꯤꯡꯗ ꯏꯔꯨꯖꯕ ꯆꯠꯈ꯭ꯔꯤꯅꯦ꯫ ꯃꯥ ꯍꯜꯂꯛꯑꯒ ꯃꯩꯗꯣ ꯇꯤꯛꯅꯕ ꯍꯥꯏꯅ ꯂꯥꯛꯆꯩꯅꯦꯕꯀꯣ꯫ ꯃꯩꯗꯣ ꯂꯣꯏ ꯃꯨꯊꯠꯂꯝꯃ ꯆꯦꯟꯈꯤꯕ ꯃꯃꯥꯟꯅꯕꯈꯩꯁꯦ ꯌꯦꯡꯉꯨꯅꯦ꯫ ꯑꯁ, ꯀꯩꯅꯣ ꯇꯧꯔꯤꯁꯤꯅ? ꯑꯁ꯫ ꯑയ്ꯌꯥ꯫ ꯑꯁ, ꯑꯁ꯫ ꯏꯃꯥ꯫ ꯍꯦꯜꯂꯣ ꯐ꯭ꯔꯦꯟ, ꯑꯩꯒꯤ ꯃꯤꯡ ꯁꯅꯥꯍꯥꯎꯕꯤꯖ꯫ ꯉꯁꯤꯁꯨ ꯃꯌꯥꯝꯒꯤꯗꯃꯛꯇ ꯅꯨꯡꯉꯥꯏꯕ ꯐꯅꯤ ꯚꯤꯗꯤꯑꯣ ꯃꯌꯥꯝ ꯑꯃ ꯄꯨꯔ ꯂꯥꯛꯑꯦꯕꯀꯣ꯫ ꯃꯌꯥꯝ ꯄꯨꯟꯅ ꯌꯦꯡꯃꯤꯟꯅꯁꯤ꯫ ꯑꯗꯨꯒ ꯚꯤꯗꯤꯑꯣꯁꯤ ꯌꯦꯡꯉ ꯃꯇꯨꯡꯗ ꯅꯨꯡꯉꯥꯏꯕꯤꯔꯒꯗꯤ ꯆꯦꯅꯦꯜꯁꯤꯕꯨ ꯁꯕꯁꯀ꯭ꯔꯥꯏꯕ ꯇꯧꯁꯟꯕꯤꯔꯝꯃꯣ, ꯑꯗꯨꯒ ꯅꯣꯇꯤꯐꯤꯀꯦꯁꯟꯁꯨ ꯕꯦꯜ ꯑꯣꯟ ꯇꯧꯕꯤꯔꯝꯃꯣ꯫ ꯀꯩꯒꯤꯅꯣꯗꯤ ꯇꯨꯡꯗ ꯂꯥꯛꯄ ꯚꯤꯗꯤꯑꯣ ꯅꯨꯡꯉꯥꯏꯕ ꯊꯥꯒꯠꯂꯛꯄ ꯃꯇꯝꯗ ꯑꯗꯣꯝ ꯑꯗꯣꯝꯗ ꯍꯥꯟꯅ ꯎꯅꯕ꯫ ꯑꯗꯨꯗꯤ ꯉꯁꯤꯒꯤ ꯚꯤꯗꯤꯑꯣꯁꯦ ꯍꯧꯔꯁꯦ꯫ ए, गाड़ी स्टार्ट कर। ꯑꯁ, ꯃꯤꯅꯦꯅ ꯄꯪꯂꯣꯏ ꯊꯣꯏ ꯃꯤꯗꯣ꯫ ꯚꯥꯏ, ꯑꯩꯈꯣꯏ ꯁꯨꯝ ꯐꯣꯟ ꯌꯦꯡꯉ ꯂꯩꯕꯅꯗꯤ ꯇꯨꯡꯒꯤ ꯀꯦꯔꯤꯌꯔ ꯀꯩꯝꯇꯁꯨ ꯈꯟꯗꯦ꯫ ꯁꯤ ꯀꯃꯥꯏꯅ ꯇꯧꯗꯣꯏꯅꯣ ꯑꯩꯈꯣꯏ ꯇꯨꯡꯒꯤ ꯀꯦꯔꯤꯌꯔꯁꯤꯕꯣ? ꯈꯪꯗꯦꯅꯦ ꯚꯥꯏ, ꯈꯜꯂꯤꯅꯦ ꯇꯨꯡꯒꯤ ꯀꯦꯔꯤꯌꯔꯁꯦ ꯁꯨꯝ ꯄꯩꯁꯥꯁꯨ ꯊꯣꯛꯆꯤꯜꯂꯛꯇꯕ꯫ ꯍꯣꯠꯁꯄꯣꯠꯁꯦ ꯊꯥꯗꯣꯛꯈ꯭ꯔꯕꯅꯦ ꯉꯁꯥꯏꯅ, ꯌꯦꯡꯉꯣ ꯑꯝꯇ꯫ ꯅꯩꯕ ꯋꯥꯅꯦꯀꯣ, ꯑꯩꯈꯣꯏ ꯂꯣꯏ ꯇꯧꯕꯅꯦꯁꯦ꯫ ꯑꯩꯈꯣꯏꯁꯦ ꯕ꯭ꯔꯦꯟꯁꯦ ꯑꯗꯨꯛꯀꯤ ꯃꯇꯤꯛ ꯌꯥꯝ ꯆꯤꯟꯕ ꯍꯥꯏꯇꯥꯔꯦꯅꯦ꯫ ꯔꯤꯜꯁ ꯁ꯭ꯀ꯭ꯔꯣꯜ ꯇꯧꯅꯕ ꯍꯣꯠꯅꯕꯗ, ꯚꯤꯗꯤꯑꯣ ꯌꯦꯡꯅꯕ ꯍꯣꯠꯅꯕꯗ ꯑꯩꯈꯣꯏꯒꯤ ꯇꯨꯡꯒꯤ ꯀꯦꯔꯤꯌꯔꯁꯦ ꯁꯨꯛꯈꯟ ꯈꯟꯗꯕ ꯍꯥꯏꯇꯥꯔꯦ꯫ ꯑꯗꯣ ꯐꯣꯟꯁꯤꯅ ꯆꯥꯔꯖ ꯇꯧꯈ꯭ꯔꯀꯥꯟꯗ ꯑꯗꯣ ꯈꯜꯂꯛꯄꯅꯦ, "ꯑꯁ, ꯑꯩꯁꯦ ꯀꯩꯗꯧꯗꯣꯏꯅꯣ ꯉꯁꯤꯁꯦ, ꯀꯩꯝ ꯇꯧꯍꯧꯗ꯭ꯔꯦ ꯑꯩꯁꯦ, ꯑꯁ, ꯑꯩꯁꯦ ꯃꯤ ꯑꯣꯏꯔꯔꯣꯏ" ꯀꯥꯏꯅ ꯄꯥꯈꯠꯄ ꯑꯃ ꯌꯥꯎꯕꯅꯦ꯫ ꯑꯗꯨꯒ ꯍꯣꯠꯁꯄꯣꯠꯁꯦ ꯇꯛ ꯁꯝꯖꯜꯂꯀꯥꯟꯗ ꯑꯃꯨꯛ ꯕ꯭ꯔꯦꯟꯁꯦꯀꯣ ꯐꯝꯊꯈꯤꯕꯅꯦ, ꯐ꯭ꯔꯤꯖ ꯇꯧꯈꯤꯕꯅꯦ ꯍꯥꯏꯇꯥꯔꯦ ꯑꯩꯈꯣꯏ ꯃꯌꯥꯝꯁꯦꯀꯣ꯫ ꯑꯗꯣ ꯀꯩ ꯍꯥꯏꯇꯥꯔꯦ, ꯑꯩꯈꯣꯏꯁꯦ ꯃꯇꯝꯁꯦ ꯌꯥꯝꯗꯤ ꯃꯥꯡꯍꯜꯂꯕꯅꯦ ꯐꯣꯟꯁꯦ ꯄꯥꯏꯔꯒ꯫ ꯂꯨꯍꯣꯡꯉꯀꯥꯟꯗ ꯅꯆꯥ ꯀꯌꯥ ꯄꯣꯛꯇꯣꯏꯅꯣ, ꯕ꯭ꯔꯣ? ꯑꯩ, ꯐꯖꯩꯌꯦ ꯁꯤ ꯀꯣꯏꯁꯟꯁꯦ꯫ ꯃꯤꯁ ꯕꯤꯗ꯭ꯌꯥꯂꯛꯁꯃꯤ ꯈꯨꯝꯍꯜꯂꯛꯀꯦ꯫ ꯀꯌꯥ ꯄꯥꯝꯃꯤ? ꯀꯔꯤꯅꯣ ꯁꯤꯕꯨ? ꯑꯗꯨ ꯄꯣꯛꯑꯀꯥꯟ ꯎꯗꯧ ꯂꯩ꯫ ꯅꯨꯄꯤꯗꯨꯅ ꯍꯦꯟꯅ ꯅꯩꯕ ꯋꯥꯅꯦꯀꯣ꯫ ꯀꯩꯅꯣ ꯁꯤꯕꯨ? ꯑꯗꯨꯝ ꯄꯣꯛꯑꯀꯥꯟ ꯎꯗꯧ ꯂꯩꯔꯗꯨꯕꯨ꯫ ꯑꯆꯨꯝꯕ ꯋꯥꯐꯝꯅꯦ꯫ ꯁꯤꯕꯨ ꯑꯃꯨꯛ ꯁꯣꯁꯤꯌꯦꯜ ꯃꯦꯗꯤꯌꯥꯗ ꯑꯃꯨꯛ ꯍꯥꯏ ꯂꯩꯗ꯭ꯔꯥ, ꯑꯩ ꯑꯉꯥꯡ ꯀꯌꯥ ꯄꯣꯛꯅꯤ, ꯑꯗꯨ ꯀꯌꯥ ꯇꯧꯅꯤꯅ꯫ ꯑꯁ, ꯀꯣꯛꯁꯦ ꯉꯥꯎꯔꯕꯅꯤꯀꯣ ꯃꯌꯥꯝꯁꯦ, ꯚ꯭ꯌꯨꯁ ꯇꯥꯟꯅꯕ ꯍꯣꯠꯅꯕꯗ ꯍꯥꯏꯇꯥꯔꯦ꯫ ꯅꯨꯡꯁꯤꯕ ꯁꯥꯕꯅ ꯇꯧꯗꯨꯅ ꯃꯤꯕꯨ ꯑꯣꯠꯀꯅꯨ꯫ ꯑꯃꯨꯛꯁꯨ ꯅꯨꯡꯁꯤꯕ ꯃꯥꯜꯍꯟꯕ, ꯑꯃꯨꯛꯁꯨ ꯑꯣꯠꯄꯤꯕ꯫ ꯄꯨꯟꯁꯤ ꯇꯪꯈꯥꯏ ꯑꯃ ꯅꯍꯥꯛꯅ ꯂꯣꯏꯁꯤꯟꯕꯤꯈ꯭ꯔꯦ꯫ ꯂꯦꯝꯍꯧꯔꯤꯕ ꯄꯨꯟꯁꯤ ꯃꯇꯦꯛꯁꯤꯗꯤ ꯅꯥꯏꯇꯣꯝ ꯍꯤꯡꯖꯔꯒꯦꯕ꯫ ꯌꯥꯝꯅ ꯃꯥꯒꯤ ꯍꯧꯖꯤꯛꯀꯤ ꯚꯣꯀꯦꯜꯗꯣ ꯅꯨꯄꯥꯗ ꯅꯨꯄꯥ ꯊꯣꯛꯄꯒꯤ ꯃꯈꯣꯜ ꯑꯃ ꯍꯥꯏꯗꯥꯏꯅꯦ, ꯑꯗꯨ ꯌꯥꯝ ꯃꯥꯟꯕ ꯃꯈꯣꯜꯗꯣꯀꯣ꯫ ꯍꯧꯖꯤꯛꯀꯤ ꯗꯥꯏꯂꯣꯛ ꯃꯇꯦꯛꯇꯨꯃ ꯇꯥꯕꯗꯀꯣ ꯑꯗꯨꯝ ꯅꯨꯡꯉꯥꯏꯕ ꯐꯥꯎꯋꯦꯕ꯫ ꯑꯗꯣ ꯃꯥꯅ ꯁ꯭ꯇꯣꯔꯤꯒ ꯂꯤꯔꯛꯑꯒꯗꯤ ꯑꯩꯗꯤ ꯅꯨꯡꯉꯥꯏꯗꯧ ꯃꯥꯜꯂꯦꯕ ꯌꯥꯝ꯫ ꯃꯌꯥꯝ ꯍꯦꯛ ꯌꯦꯡꯕꯗ ꯀꯩ ꯐꯥꯎꯕꯤꯒꯦꯕ? ꯍꯥꯏꯗꯤ ꯕꯥꯏ ꯕꯥꯏ ꯅ꯭ꯌꯨ ꯌꯔꯁꯤ ꯂꯣꯏꯈ꯭ꯔꯦꯗꯅꯀꯣ꯫ ꯑꯗꯨ ꯑꯗꯣꯝꯒꯤ ꯊꯃꯣꯏꯗ ꯐꯥꯎꯕꯗ ꯀꯃꯦꯟꯗ ꯍꯥꯏꯕꯤꯔꯝꯃꯣꯕ꯫ ꯑꯩꯅ ꯍꯥꯏꯗꯤ ꯆꯥꯛꯂꯨꯛꯁꯦ ꯅꯠꯇꯦꯀꯣ, ꯇꯨ ꯑꯥꯗꯩ ꯈꯣꯝꯕꯤꯁꯦ꯫ ꯑꯩꯉꯣꯟꯗ ꯄꯥꯟꯕ ꯍꯥꯏꯅ ꯍꯧꯖꯤꯛꯀꯤꯗꯤ ꯑꯩꯗꯤ ꯆꯥꯛꯇ ꯃꯥꯜꯂꯨꯔꯦꯀꯣ, ꯁꯨꯃꯥꯏꯅꯒ ꯇꯧꯏꯀꯣ, ꯑꯗꯨꯒ ꯆꯥꯛꯂꯨꯛꯁꯤ ꯅꯠꯇꯦꯀꯣ, ꯈꯣꯝꯕꯤꯁꯤꯗ꯫ ꯚꯤꯗꯤꯑꯣ ꯈꯨꯅꯝꯁꯦꯀꯣ, ꯌꯥꯏꯀꯣ ꯍꯧꯖꯤꯛꯀꯤꯗꯣ꯫ ꯑꯦ, ꯕ꯭ꯔꯣ, ꯕ꯭ꯔꯣ, ꯀꯩꯅꯣꯝꯇ ꯍꯪꯖꯒꯦꯅꯦ꯫ ꯑꯩꯅ ꯍꯧꯖꯤꯛ ꯂꯩꯁꯦ, ꯁꯤ ꯀꯥꯏꯋꯥꯏꯗ ꯑꯣꯏꯗꯣꯏꯅꯣ? ꯑꯩꯒꯤ ꯃꯥꯡꯗ꯫ ꯅꯪ ꯃꯥꯡꯗ? ꯅꯠꯇꯦ, ꯕ꯭ꯔꯣ, ꯑꯩꯅ ꯍꯥꯏꯗꯤꯅꯦ, ꯑꯩꯈꯣꯏꯅꯤꯅ ꯍꯧꯖꯤꯛ ꯂꯩꯁꯦ, ꯁꯦ, ꯑꯁꯤ ꯀꯥꯏꯋꯥꯏ ꯑꯣꯏꯗꯣꯏꯅꯣꯕ? ꯃꯥꯡ ꯃꯥꯡ ꯑꯣꯟꯁꯤꯟꯅꯔꯒꯅꯦ꯫ ꯕ꯭ꯔꯣ, ꯑꯩꯅ ꯍꯥꯏꯁꯦ, ꯁꯤꯒꯤ ꯂꯝꯕꯤꯁꯦ, ꯑꯩ ꯂꯦꯞꯄꯤꯁꯦ ꯂꯝꯕꯤꯅꯤꯗꯅ, ꯂꯝꯕꯤꯁꯤꯅ ꯆꯠꯇꯣꯏ ꯂꯝꯕꯤꯁꯦ, ꯑꯁꯤ ꯀꯥꯏ ꯆꯠꯇꯣꯏꯅꯣꯕ ꯂꯝꯕꯤꯁꯦ? ꯂꯝꯕꯤꯗꯤ ꯆꯠꯂꯣꯏꯌꯦ, ꯑꯩꯈꯣꯏꯅ ꯆꯠꯇꯣꯏꯅꯦ꯫ ꯉꯥꯏꯈꯣ, ꯉꯥꯏꯈꯣ, ꯕ꯭ꯔꯣ, ꯑꯩ ꯍꯥꯏꯁꯦ, ꯑꯩ ꯒꯥꯔꯤꯁꯦ ꯎꯕ ꯈꯥꯝꯕ ꯍꯣꯟꯗꯥ ꯑꯃ ꯁꯤꯁꯦ ꯊꯥꯎ ꯌꯥꯎꯗ꯭ꯔꯦ, ꯀꯪꯉꯒ ꯂꯩꯔꯦꯕ꯫ ꯑꯗꯨꯏꯅꯦ ꯑꯩꯅ ꯅꯉꯣꯟꯗ ꯍꯪꯉꯤꯁꯦ꯫ ꯑꯗꯣ ꯍꯥꯜꯂꯣ ꯊꯥꯎꯗꯣ꯫ ꯑꯗꯣ ꯊꯥꯎꯗꯣ ꯍꯥꯟꯅꯕꯅꯦꯕ ꯉꯁꯥꯏꯗꯤ ꯍꯪꯉꯤꯁꯦ, ꯊꯥꯎꯁꯦ ꯀꯥꯏꯗ ꯐꯪꯒꯦꯕ? ꯑꯣꯏꯜ ꯄꯝꯗ꯫ ꯑꯣꯏꯜ ꯄꯝꯗꯕꯨꯗꯤ ꯊꯥꯎ ꯐꯪꯉꯦ ꯈꯪꯉꯦꯕꯀꯣ꯫ ꯑꯣꯏꯜ ꯄꯝꯗꯣ ꯀꯥꯏ ꯂꯩꯒꯦꯕ? ꯂꯝꯕꯤꯗ꯫ ꯑꯗꯨ ꯂꯝꯕꯤꯗꯣ ꯀꯥꯏꯗ ꯆꯠꯇꯣꯏꯅꯣꯕ? ꯂꯝꯕꯤꯅ ꯆꯠꯂꯣꯏꯌꯦ, ꯑꯩꯈꯣꯏꯅ ꯆꯠꯇꯣꯏꯅꯦ꯫ ꯍꯧꯖꯤꯛꯀꯤ ꯋꯥꯍꯪ ꯈꯨꯍꯪꯗꯣꯀꯣ ꯅꯩꯕ ꯋꯥꯅꯦ꯫ ꯂꯝꯕꯤ ꯇꯥꯛꯑꯣꯅ ꯍꯪꯕꯅꯦꯕ, ꯈꯪꯕ꯭ꯔꯥ? ꯑꯟꯁꯔ ꯄꯤꯔꯤꯕ ꯅꯨꯄꯥꯗꯨꯁꯨ ꯅꯩꯕ ꯋꯥꯅꯦ꯫ ꯑꯗꯨꯝ ꯃꯆꯤꯟꯁꯦꯀꯣ ꯀꯩꯅꯣꯝꯗ ꯑꯗꯨꯝ ꯈꯨꯝꯕ ꯋꯥꯅꯦ꯫ ꯃꯥꯅꯒ ꯂꯣꯌꯔꯒ ꯑꯣꯏꯔꯗꯤꯀꯣ ꯌꯥꯝ ꯍꯩꯅꯤ ꯍꯥꯏꯕ꯫ ꯑꯔꯥꯟꯕ ꯄꯣꯠꯇꯣ ꯑꯗꯨꯝ ꯑꯆꯨꯝꯕ ꯇꯥꯍꯟꯕ ꯌꯥꯝ ꯍꯩꯅꯤ ꯍꯥꯏꯕ, ꯁꯥꯖꯜꯂꯒ ꯑꯗꯨꯝ ꯉꯥꯡꯕꯗꯣ꯫ ꯀꯥꯏꯗꯩ ꯀꯣꯛ ꯂꯥꯛꯑꯒ ꯉꯥꯡꯉꯤꯅꯣ ꯈꯪꯗꯦꯕ꯫ ꯌꯦꯡꯕ ꯈꯨꯅꯨꯡꯉꯥꯏꯗ ꯍꯧꯖꯤꯛꯀꯤ ꯁꯣꯔꯠ ꯃꯇꯦꯛꯇꯣ꯫ ꯏꯁ, ꯅꯤꯡꯊꯝꯊꯥꯒꯤ ꯏꯔꯨꯖꯕꯗꯨꯅꯦꯕ꯫ ꯏꯁ, ꯃꯃꯥꯟꯅꯕꯒꯤ ꯈꯨꯐꯠꯇꯁꯦ꯫ ꯈꯇꯝ꯫ ꯕꯥꯏ ꯕꯥꯏ, ꯇꯥꯇꯥ, ꯒꯨꯗ ꯕꯥꯏ꯫ ꯃꯃꯥꯟꯅꯕꯒꯤ ꯈꯨꯐꯠꯇꯁꯦꯀꯣ, ꯏꯁꯤꯡꯗ ꯏꯔꯨꯖꯕ ꯆꯠꯈ꯭ꯔꯤꯅꯦ꯫ ꯃꯥ ꯍꯜꯂꯛꯑꯒ ꯃꯩꯗꯣ ꯇꯤꯛꯅꯕ ꯍꯥꯏꯅ ꯂꯥꯛꯆꯩꯅꯦꯕꯀꯣ꯫ ꯃꯩꯗꯣ ꯂꯣꯏ ꯃꯨꯊꯠꯂꯝꯃ ꯆꯦꯟꯈꯤꯕ ꯃꯃꯥꯟꯅꯕꯈꯩꯁꯦ ꯌꯦꯡꯉꯨꯅꯦ꯫ ꯑꯁꯤꯅꯤꯀꯣ ꯏꯃꯥꯟꯅꯕꯈꯩ ꯊꯥꯖꯕ ꯌꯥꯕ ꯅꯠꯇꯦ ꯍꯥꯏꯁꯦ꯫ ꯀꯩꯅꯣ ꯇꯧꯔꯤꯁꯤꯅ? ꯑꯁ꯫ ꯑꯣ꯫ ꯅꯩ ꯃꯥꯅ ꯍꯧꯖꯤꯛꯀꯤ ꯚꯤꯗꯤꯑꯣꯗꯣꯀꯣ꯫ ꯑꯍꯥꯟꯕ ꯊꯦꯡꯅꯕꯗ ꯅꯨꯡꯁꯤꯅꯕ ꯀꯥꯏꯗꯨꯅꯦ ꯃꯕꯥꯅꯤ ꯇꯧꯔꯤꯗꯣ꯫ "I found the love" ꯀ ꯇꯧꯋꯦ ꯍꯥꯏ, ꯑꯗꯨꯒ ꯃꯁꯝꯗꯣ ꯂꯧꯊꯣꯛꯑꯒ ꯆꯠꯈꯤꯕ ꯕꯥꯏꯛꯇꯣ ꯊꯧꯔꯒ꯫ ꯑꯗꯨꯒ ꯑꯃ ꯅꯨꯄꯥꯗꯨꯁꯨ ꯅꯩꯔꯤꯁꯦꯀꯣ, ꯏꯁ, ꯂꯨꯈꯝꯗ ꯄꯥꯛꯀ ꯊꯥꯔꯝꯕ ꯆꯠꯈꯤꯕ ꯍꯥꯏꯔꯦ꯫ ꯂꯣꯏ ꯊꯨꯒꯥꯏꯔꯝꯕ ꯍꯥꯏꯔꯦ ꯍꯧꯖꯤꯛꯀꯤ ꯅꯨꯄꯥꯗꯨꯅ ꯍꯦꯟꯅ꯫ ꯏꯁ, ꯍꯥꯎꯗꯧ ꯃꯥꯜꯂꯦ꯫ ꯆꯥꯛꯀ ꯂꯥꯝꯃ ꯀꯥꯟꯗꯒ꯫ ꯏꯁ, KFCꯒꯤ, ꯑꯁ, ꯑꯌꯥ꯫ ꯃꯪꯅꯦ ꯍꯧꯖꯤꯛꯀꯤꯗꯣ꯫ ꯃꯪꯗ ꯑꯍꯥꯎꯕ ꯄꯨꯔ ꯂꯥꯛꯏꯅꯤꯀꯣ, KFCꯒꯤ ꯆꯤꯀꯟꯒꯗꯣ ꯄꯥꯏꯔꯒ, ꯀꯃꯅꯝ ꯅꯝꯃꯒꯀꯣ, ꯃꯪ ꯍꯧꯗꯣꯔꯛꯄꯩꯅꯤ ꯈꯨꯄꯥꯛꯀꯒ ꯍꯧꯖꯤꯛꯀꯤ ꯈꯨꯊꯥꯗꯣ꯫ ꯑꯁꯨꯃꯥꯏꯅ ꯅꯨꯡꯉꯥꯏꯔꯀꯥꯟꯗ ꯃꯪ ꯍꯧꯗꯣꯛꯄꯁꯦ ꯌꯥꯝ ꯁꯥꯎꯅꯤꯡꯕꯅꯦ ꯑꯁꯦꯡꯕꯩꯁꯨꯀꯣ꯫ ꯑꯁ, ꯀꯩ ꯒꯦꯝꯅꯣ ꯁꯤꯅ ꯀꯣꯀꯣ ꯀꯣꯂꯥꯁꯤꯗ ꯇꯧꯔꯤꯁꯤꯅ? ꯏꯁ, ꯏꯁ꯫ ꯍꯦ, ꯃꯅꯤꯡꯗꯩ ꯃꯤꯁꯤꯅ, ꯏꯁ, ꯅꯩꯔꯦꯍꯦ꯫ ꯑꯦ, ꯊꯛꯑ ꯆꯠꯈ꯭ꯔꯦ ꯀꯣꯀꯣ ꯀꯣꯂꯥꯁꯦ꯫ ꯑꯅꯤꯁꯦ꯫ ꯄꯨꯟꯁꯤꯒꯤꯁꯨ ꯐꯪꯉꯔꯣꯏ꯫ ꯒꯦꯝ ꯁꯨꯡꯀꯥ ꯀꯥꯔꯔꯣꯏ ꯍꯧꯖꯤꯛꯀꯤ ꯑꯅꯤꯗꯣ꯫ ꯑꯃꯗ ꯄꯣꯞꯀꯣꯔꯟꯔ ꯀꯩꯅꯣꯝ ꯆꯥꯔ ꯂꯥꯛꯏꯅꯦꯕ ꯃꯥꯏꯗꯣ, ꯏꯁꯤꯡ ꯊꯛꯅꯤꯡꯕ ꯑꯣꯏꯔꯝꯒꯅꯤꯗꯅꯀꯣ꯫ ꯇꯥꯟꯖꯥ ꯆꯥꯅꯅ ꯃꯥꯁꯨ ꯑꯗꯨꯝ ꯀꯣꯀꯣ ꯀꯣꯂꯥꯗꯣ ꯄꯥꯏꯔ ꯆꯠꯈ꯭ꯔꯦ꯫ ꯕꯥꯔꯗꯦ ꯇꯥꯔꯝꯃꯅꯤ ꯅꯨꯃꯤꯠꯇꯣ ꯃꯥꯒꯤꯗꯤ꯫ ꯏꯇꯥꯎ, ꯑꯁꯤꯕꯨ ꯍꯟꯗꯛ ꯅꯦꯁꯅꯦꯜ ꯒꯦꯝꯁꯇ ꯒꯣꯜ ꯂꯧꯅꯤ ꯍꯥꯏꯔꯤ꯫ ꯑꯣ, ꯑꯗꯨꯅ ꯑꯣꯏꯇꯥꯔꯦꯗꯅ ꯃꯥꯅ ꯗꯕꯜ ꯇꯤ ꯆꯥꯏꯁꯦ꯫ ꯍꯧꯖꯤꯛꯀꯤ ꯕ꯭ꯔꯣꯁꯦ ꯅꯩꯕꯅꯦꯀꯣ꯫ ꯀꯗꯥꯏꯗꯒꯤ ꯀꯣꯛꯅ ꯄꯨꯊꯣꯛꯑꯒ ꯁꯤ ꯔꯤꯜꯁꯦ ꯅꯝꯃꯤꯅꯣꯕ? ꯑꯩꯅ ꯌꯥꯝ ꯍꯪꯅꯤꯡꯉꯤꯁꯦꯀꯣ꯫ ꯁꯤꯃꯥ ꯃꯇꯦꯛꯇꯒꯤ ꯌꯥꯝ ꯆꯥꯟꯅꯅ ꯂꯧꯊꯣꯛꯑꯒꯀꯣ, ꯑꯅꯤꯃꯛꯇꯣ ꯄ꯭ꯂꯁꯀ ꯇꯧꯁꯜꯂꯒ ꯍꯥꯞꯆꯟꯕꯗꯨꯗꯗꯤ ꯀꯌꯥꯗꯤ ꯃꯥꯜꯂꯦꯀꯣ꯫ ꯁꯤꯃꯥꯒ ꯌꯦꯡꯉꯩꯗꯒ, "ꯑꯦ, ꯁꯤ ꯔꯤꯜꯁꯦ ꯃꯇꯦꯛ ꯑꯃ ꯑꯩ ꯍꯌꯦꯡ ꯅꯝꯃꯨ ꯌꯥꯕꯅꯤ" ꯀꯥꯏ ꯈꯟꯕ ꯃꯥꯜꯂꯦ ꯃꯥꯒꯤꯁꯦ ꯕ꯭ꯔꯣꯁꯦ꯫ ꯌꯥꯝꯕꯨ ꯅꯨꯡꯁꯤꯕ ꯋꯥꯅꯤ ꯕ꯭ꯔꯣ ꯍꯧꯖꯤꯛꯀꯤꯗꯣ꯫ ꯑꯩꯅ ꯀꯁꯇꯃꯔ ꯈꯔꯗ ꯗꯨꯀꯥꯟ ꯕꯥꯀꯤ ꯁꯤꯡꯕꯤꯔꯛꯑꯣ ꯍꯥꯏꯗꯅ ꯃꯇꯝ ꯀꯨꯏꯔꯦ ꯏꯁ꯫ ꯊꯧꯖꯔꯛꯄ꯫ ꯑꯩꯅ ꯑꯣꯐꯔꯁꯦ ꯃꯑꯣꯡ ꯃꯑꯣꯡꯒꯤ ꯊꯝꯖꯔꯦ꯫ ꯑꯗꯨꯕꯨ ꯂꯥꯛꯄ ꯂꯩꯇꯦ꯫ ꯑꯄꯤꯕ ꯈꯔꯗꯤ ꯑꯗꯨꯝ ꯄꯤꯔꯤ꯫ ꯑꯩꯒꯤ ꯑꯣꯐꯔꯁꯦ ꯄꯥꯝꯗ꯭ꯔ ꯃꯥꯅ ꯑꯩꯒꯤ ꯕꯥꯀꯤ ꯂꯩꯔꯤꯕ ꯈꯨꯗꯤꯡꯃꯛ ꯑꯁꯦ ꯌꯥꯝꯅ ꯅꯣꯞꯄ ꯃꯤꯗꯤ ꯅꯠꯇꯦ, ꯄꯩꯁꯥ ꯂꯨꯄꯥꯗ ꯑꯋꯥꯠꯄ ꯂꯩꯕ ꯃꯤ ꯅꯠꯇꯦ꯫ ꯑꯗꯨꯕꯨ ꯃꯈꯣꯏꯅ ꯄꯩꯁꯥꯁꯦ ꯁꯤꯡꯅꯤꯡꯗ꯭ꯔꯦ꯫ ꯑꯩꯁꯨ ꯗꯨꯀꯥꯟꯒꯤ ꯄꯣꯠ ꯑꯁꯦ ꯋꯥꯠꯇꯅꯕ ꯍꯥꯏꯅ ꯂꯣꯟ ꯂꯧꯔꯒ ꯃꯤꯉꯣꯟꯗꯒꯤ ꯄꯩꯁꯥ ꯄꯨꯔꯒ ꯗꯨꯀꯥꯟ ꯃꯍꯥꯖꯣꯟꯗꯒꯤ ꯄꯣꯠ ꯁꯣꯠꯂꯒ ꯊꯝꯖꯔꯤꯕꯅꯤ꯫ ꯅꯈꯣꯏ ꯈꯔꯗꯤ ꯚꯥꯞ ꯇꯥꯕꯤꯌꯨ꯫ ꯐꯖꯅꯅꯦꯀꯣ ꯍꯧꯖꯤꯛꯀꯤ ꯏꯌꯥꯝꯕꯁꯤꯅ ꯍꯥꯏꯔꯤꯕꯁꯦ, ꯔꯤꯜꯁꯦ ꯐꯖꯅ ꯊꯝꯃꯦꯗꯅ, ꯗꯨꯀꯥꯟꯒꯤ ꯕꯥꯀꯤ ꯁꯤꯡꯕꯤꯌꯣ ꯍꯥꯏꯅ ꯐꯖꯅꯅꯦ ꯍꯥꯏꯔꯤꯕꯁꯦ꯫ ꯑꯗꯨꯅ ꯃꯌꯥꯝꯅ ꯅꯨꯡꯁꯤꯕꯤꯗꯨꯅ ꯃꯥꯏ ꯗꯨꯀꯥꯟꯁꯦ ꯆꯠꯄꯤꯌꯨ꯫ ꯁꯣꯝꯗ ꯑꯃꯨꯛ ꯂꯦꯞꯄꯝꯅꯤ, ꯁꯣꯝꯗ ꯑꯃꯨꯛ ꯂꯦꯞꯄꯝꯅꯤ, ꯑꯗꯩ ꯑꯃꯨꯛ ꯃꯌꯥꯏꯗ ꯑꯃꯨꯛ ꯂꯦꯞꯄꯝꯅꯤ꯫ ꯋꯥ ꯉꯥꯡꯕꯁꯤꯁꯨ ꯁ꯭ꯀꯨꯜꯗ ꯄꯅꯤꯁꯃꯦꯟ ꯄꯤꯔꯀꯥꯟꯗ ꯑꯉꯥꯡꯅꯒ ꯀꯤꯔ ꯀꯤꯔ ꯉꯥꯡꯕꯗꯨ ꯈ꯭ꯋꯥꯏꯅꯤ꯫ ꯅꯨꯡꯕꯨ ꯅꯨꯡꯉꯥꯏ ꯃꯥꯏ ꯚꯤꯗꯤꯑꯣꯁꯦ, ꯅꯨꯡꯕꯨ ꯌꯥꯝ ꯅꯨꯡꯉꯥꯏꯔꯝꯗꯧ ꯃꯥꯜꯂꯦ ꯃꯥꯏ ꯋꯥꯈꯜꯁꯤꯅ ꯍꯦꯟꯅ꯫ ꯅꯪꯒꯤ ꯅꯝꯕꯔ ꯑꯝꯇ ꯄꯤꯔꯝꯃꯣ꯫ ꯏꯁ꯫ ꯆꯠꯂꯍꯦ, ꯅꯁꯛ ꯈꯨꯊꯤꯗꯨꯒ꯫ ꯏꯌꯥꯝ, ꯍꯩꯃꯥ, ꯌꯦꯡꯉꯨꯅꯦ꯫ ꯕꯦꯔꯥꯅꯤꯀꯣ, ꯚꯤꯗꯤꯑꯣꯁꯦ ꯀꯩꯝꯇ ꯋꯥ ꯉꯥꯡꯗ꯭ꯔꯁꯨꯀꯣ ꯑꯗꯨꯝ ꯅꯣꯛꯅꯤꯡꯕ ꯐꯥꯎꯕ ꯋꯥꯅꯦꯀꯣ꯫ ꯃꯥꯒꯤ ꯄ꯭ꯔꯄꯣꯁ ꯈꯨꯇꯧꯗꯨꯒ, ꯑꯗꯨꯒ ꯅꯨꯄꯤꯗꯨꯅ ꯉꯥꯡꯉꯝꯃꯤꯗꯨꯒ ꯑꯗꯨꯝ ꯚꯥꯏꯔꯦꯜ ꯆꯠꯂꯟꯕ ꯋꯥꯅꯦ꯫ ꯆꯁ ꯈꯨꯅꯩꯁꯦ꯫ ꯕꯦꯂꯤꯗꯒ ꯀꯩꯅꯣꯒ ꯆꯦꯟꯒ ꯁꯦꯒꯥꯏꯔꯤꯅꯤꯅꯦ ꯔꯤꯜꯁ ꯅꯝꯕꯗ꯫ ꯅꯩꯔꯦ ꯁꯤꯁꯇꯔ꯫ ꯌꯥꯝ ꯊꯤꯅ ꯐꯖꯗ꯭ꯔꯣ ꯃꯥꯒꯤ ꯕꯦꯂꯤꯗꯒ ꯁꯤꯕ ꯆꯦꯟꯁꯦ? ꯄꯥꯝꯗꯨꯝ ꯄꯥꯝꯃꯦ꯫ ꯑꯗꯨꯝ ꯃꯁꯛꯁꯨ ꯌꯥꯝ ꯐꯖꯩ ꯍꯥꯏꯕ, ꯌꯦꯡꯕ ꯑꯗꯨꯝ ꯅꯨꯡꯉꯥꯏꯕ꯫ ꯏꯁ꯫ ꯅꯨꯡꯉꯥꯏꯕꯅꯦ ꯁꯦ꯫ ꯁꯤꯁꯇꯔꯒꯤ ꯃꯁꯛꯁꯤꯁꯨ ꯌꯥꯝ ꯐꯖꯩꯕꯀꯣ, ꯑꯗꯨꯒ ꯔꯤꯜꯁꯁꯤꯁꯨ ꯍꯧꯖꯤꯛ ꯇ꯭ꯔꯦꯟꯗꯤꯡ ꯌꯥꯝ ꯆꯠꯄ ꯔꯤꯜꯁꯇꯨꯅꯤ ꯃꯥꯅ ꯑꯃꯨꯛ ꯀꯥꯏꯔꯛꯏꯁꯦꯀꯣ꯫ ꯑꯗꯨꯝ ꯖꯒꯣꯏꯗꯒ ꯇꯧꯔꯒ ꯁꯥꯕꯒꯗꯣ ꯇꯦꯇꯦ ꯁꯥꯄꯝꯅ ꯇꯧꯕꯗꯣ ꯅꯤꯡꯕꯨ ꯅꯤꯡꯁꯤꯡꯉꯤ꯫ ꯏꯁ, ꯇ꯭ꯔꯥꯟꯖꯤꯁꯟꯁꯦ, ꯏꯁ, ꯏꯃꯥ ꯏꯄꯦꯝ, ꯃꯅꯤꯡꯗꯒꯤ ꯇꯧꯔꯤꯕꯁꯤꯅ ꯋꯥꯔꯝꯒꯅꯤꯗ꯫ ꯏꯁ꯫ ꯔꯤꯜꯁ ꯅꯝꯅꯕ ꯍꯣꯠꯅꯕꯗ ꯃꯅꯤꯡꯗ ꯂꯦꯞꯄꯤꯁꯦ ꯃꯥꯏ ꯅꯨꯄꯤ ꯃꯥꯜꯂꯦꯕꯀꯣ꯫ ꯃꯁꯝ ꯑꯃꯨꯛ ꯍꯥꯞꯄꯛꯀꯅꯤ, ꯃꯁꯝ ꯑꯃꯨꯛ ꯂꯧꯊꯣꯛꯀꯅꯤ, ꯃꯁꯝ ꯑꯃꯨꯛ ꯊꯕꯛ ꯑꯃꯒꯤ ꯇꯥꯏꯞꯇꯅꯦ ꯃꯥꯏ ꯅꯨꯄꯥꯅ ꯃꯥꯏ ꯅꯨꯄꯤ ꯁꯤꯖꯤꯟꯅꯩꯁꯦꯀꯣ꯫ ꯌꯥꯝꯅꯕꯨ ꯋꯥꯔꯝꯒꯅꯤ ꯃꯥꯏ ꯅꯨꯄꯥꯁꯦ ꯚꯥꯏꯔꯦꯜ ꯆꯠꯅꯕ ꯍꯣꯠꯅꯕꯗ꯫ ꯏꯁ꯫ Hey, stop, stop! Who are you? Sir, we are terrorists. We are tourists, tourists. ꯍꯣꯏ, ꯏꯪꯂꯤꯁ ꯍꯩꯇꯕ ꯃꯤꯅꯒꯀꯣ ꯃꯄꯥꯟ ꯂꯝ ꯆꯠ ꯌꯥꯄꯣꯠꯇꯦꯀꯣ꯫ ꯇꯦꯔꯣꯔꯤꯁꯅꯤ ꯍꯥꯏꯁꯤꯅꯦ, ꯇꯨꯔꯤꯁ ꯍꯥꯏꯒꯗꯕꯗꯨꯗ꯫ ꯀꯥꯔꯟ ꯇꯨꯔꯟ ꯌꯥꯝ ꯇꯧꯕ, ꯆꯩ ꯆꯥꯔꯒ ꯁꯤꯒꯗꯕ ꯊꯕꯛ ꯌꯥꯝ ꯇꯧꯋꯦ꯫ ꯏꯃꯥꯟꯅꯕ ꯂꯥꯏꯔꯤꯛ ꯍꯩꯇꯕ, ꯏꯪꯂꯤꯁ ꯍꯩꯇꯕꯒꯁꯦ ꯄꯨ ꯌꯥꯄꯣꯠꯇꯦ꯫ ꯃꯄꯥꯟ ꯂꯝ ꯆꯠꯄꯗ ꯁꯤꯅꯤ, ꯈꯪꯍꯧꯔꯣ꯫ ꯑꯁ, ꯏꯁꯩꯁꯤꯗꯤ꯫ ꯑꯁ, ꯑꯁ, ꯑꯁ꯫ ꯅꯦꯅꯦ ꯃꯌꯥꯝꯒꯤ ꯕꯦꯁ ꯐ꯭ꯔꯦꯟ ꯉꯥꯛꯇꯅꯦ꯫ ꯑꯁ꯫ ꯑയ്ꯌꯥ꯫ ꯑꯁ, ꯑꯁ꯫ ꯏꯃꯥ꯫ ꯑꯁ꯫ ꯑꯁ, ꯑꯁ꯫ ꯑꯁ, ꯅꯩꯕ ꯍꯧꯖꯤꯛꯀꯤ ꯅꯦꯅꯦꯈꯩꯗꯨꯀꯣ, ꯍꯧꯖꯤꯛꯀꯤ ꯃꯃꯥꯟꯅꯕꯤꯗꯣ ꯏꯁꯩ ꯁꯛꯑꯦꯗꯅꯀꯣ, ꯃꯣꯏꯅꯒ ꯁꯨꯃꯥꯏꯅꯒ ꯖꯒꯣꯏ ꯁꯥꯔꯦ, ꯔꯥꯒ ꯑꯝꯗꯒ ꯇꯧꯒꯥꯏꯕꯤꯕ, ꯕꯤꯠꯀ ꯍꯥꯞꯄꯤꯕ ꯀꯥꯏꯗꯨꯅꯦ꯫ ꯕꯦꯁꯇꯤ ꯑꯣꯏꯕꯒꯤꯀꯣ, ꯀꯤꯇꯤ ꯄꯥꯔꯇꯤ ꯊꯣꯛꯂꯛꯄ ꯃꯥꯜꯂꯦꯀꯣ, ꯍꯧꯖꯤꯛꯀꯤ ꯒ꯭ꯔꯨꯞꯄꯤꯡꯗꯣ ꯍꯥꯏꯇꯥꯔꯦꯅꯦ꯫ ꯃꯃꯥꯟꯅꯕꯤ ꯈꯔ ꯂꯩꯕꯗꯨꯗ ꯅꯩꯕ ꯅꯦꯅꯦ ꯃꯌꯥꯝꯁꯤꯅ꯫ ꯃꯥ ꯄꯥꯝꯕ꯭ꯔꯥ, ꯑꯩ ꯄꯥꯝꯕ꯭ꯔꯥ? ꯂꯥꯎ, ꯍꯥꯏꯔꯣ꯫ ꯃꯥꯅ ꯄꯨꯛ ꯈꯔ ꯀꯪꯉꯦ, ꯑꯩ ꯈꯔ ꯄꯤꯛꯑꯦ꯫ ꯀꯔꯝꯕꯅ ꯅꯪꯅ ꯅꯨꯡꯉꯥꯏꯒꯅꯤ ꯑꯗꯨꯝ ꯈꯜꯂꯣ꯫ ꯄꯣꯠꯇꯤ ꯃꯥꯁꯨ ꯀꯥꯞꯄꯦ꯫ ꯑꯩꯁꯨ ꯑꯗꯨꯝ ꯀꯥꯞꯄꯦ꯫ ꯑꯍꯦꯟꯕ ꯄꯥꯝꯂꯁꯨ꯫ ꯏꯁ, ꯋꯥꯔꯤꯗꯣ꯫ ꯃꯥꯁꯨ ꯑꯗꯨꯝ ꯐꯖꯔꯦꯀꯣ꯫ ꯄꯣꯠꯁꯨ ꯃꯃꯥꯡꯁꯨ ꯀꯥꯞꯄꯦ, ꯃꯅꯤꯡꯁꯨ ꯀꯥꯞꯄꯦ꯫ ꯂꯣꯏ ꯐꯖꯔꯦ꯫ ꯑꯃ ꯑꯗꯨꯝ ꯈꯟꯕ ꯌꯥꯔꯦ꯫ ꯏꯃꯥ꯫ ꯑꯗꯨ ꯑꯣꯏꯔꯗꯤ ꯅꯪꯕꯨ ꯀꯔꯤꯁꯨ ꯂꯧꯔꯣꯏ, ꯗꯤꯃꯥꯟꯁꯨ ꯇꯧꯔꯣꯏ꯫ ꯑꯩꯈꯣꯏꯁꯨ ꯑꯗꯨꯝ ꯂꯩꯔꯒꯦ꯫ ꯄꯥꯈꯪ ꯁꯔꯤ ꯑꯣꯜꯂꯒꯦ꯫ ꯑꯁ꯫ ꯂꯦꯇꯔꯗꯨ ꯊꯥꯔꯣ, ꯍꯧꯖꯤꯛ ꯊꯥꯔꯣ, ꯊꯥꯔꯣ꯫ ꯄꯩꯁꯥ ꯂꯧꯔꯣꯏꯁꯦ ꯈꯟꯕꯅꯦ, ꯃꯥꯒꯤ ꯇꯔꯞꯇ ꯃꯌꯥꯝ ꯂꯧꯒꯅꯤ꯫ ये चलो, सर, ला, अच्छा से लिखो। ꯃꯦꯔꯤ ꯈ꯭ꯔꯤꯁꯃꯥꯁꯀꯤ ꯇꯧꯕ ꯃꯥꯜꯂꯦꯀꯣ, ꯃꯣꯏ ꯁꯣ ꯃꯆꯥ ꯑꯃ ꯍꯥꯏꯇꯥꯔꯦ꯫ ꯑꯟꯇꯤ ꯃꯌꯥꯝꯅ ꯅꯩꯕꯅꯦ꯫ ꯃꯥꯁꯨ ꯈꯜꯂꯣ, ꯑꯩꯁꯨ ꯈꯜꯂꯣ, ꯀꯔꯝꯕꯅ ꯅꯨꯡꯉꯥꯏꯒꯅꯤ ꯈꯜꯂꯣ ꯀꯥꯏ꯫ ꯃꯔꯣꯟꯒ ꯈꯣꯏꯇꯛ ꯈꯣꯏꯇꯛ ꯇꯧꯔꯒꯀꯣ, ꯈꯜꯂꯨ ꯌꯥꯗꯕꯒꯤ ꯅꯨꯄꯥꯗꯣ ꯗꯤꯃꯥꯟ ꯇꯧꯁꯟꯅꯤ꯫ ꯔꯤꯌꯦꯜ ꯂꯥꯏꯐꯇ ꯁꯤꯖꯤꯟꯅꯕꯁꯨ ꯌꯥꯕ ꯌꯥꯏ꯫ ꯅꯨꯄꯥꯅ ꯂꯧꯕꯤꯌꯨ ꯌꯥꯗ꯭ꯔꯀꯥꯟꯗ꯫ ꯍꯦꯛ ꯍꯧꯕꯗ ꯌꯦꯡꯉꯛꯄ ꯚꯤꯗꯤꯑꯣ ꯃꯌꯥꯝꯁꯦ ꯀꯔꯝꯕꯅ ꯍꯦꯟꯅ ꯅꯨꯡꯉꯥꯏ ꯅꯨꯡꯉꯥꯏꯇꯦ ꯍꯥꯏꯕꯗꯣ ꯃꯌꯥꯝ ꯀꯃꯦꯟ ꯁꯦꯛꯁꯟꯗ ꯍꯥꯏꯕꯤꯔꯝꯃꯨ꯫ ꯑꯩꯒꯤ ꯑꯣꯏꯅꯗꯤ ꯈ꯭ꯋꯥꯏꯗꯒꯤ ꯅꯨꯡꯉꯥꯏꯕꯁꯦ ꯂꯚ ꯑꯦꯠ ꯐꯥꯔꯁ ꯁꯥꯏꯠ ꯇꯧꯅꯔꯒꯀꯣ, ꯃꯆꯤꯟ ꯀꯣꯛꯈꯤꯕꯩ, ꯃꯔꯨ ꯀꯣꯛꯈꯤꯕꯩ ꯃꯇꯥꯡꯗꯣ, ꯑꯗꯨꯅ ꯍꯦꯟꯅ ꯅꯨꯡꯉꯥꯏꯕ, ꯅꯣꯛꯄꯁꯨ ꯌꯥꯝ ꯅꯣꯛꯈꯤꯕꯗꯨꯗꯣ꯫ ꯃꯌꯥꯝꯁꯨ ꯀꯔꯝꯕꯅ ꯅꯨꯡꯉꯥꯏ ꯍꯥꯏꯕꯗꯣ ꯀꯃꯦꯟ ꯁꯦꯛꯁꯟꯗ ꯍꯥꯏꯕꯤꯔꯝꯃꯨꯀꯣ ꯃꯌꯥꯝ꯫ ꯑꯗꯨꯗꯤ ꯉꯁꯤꯒꯤ ꯚꯤꯗꯤꯑꯣꯁꯦ ꯃꯇꯥꯡ ꯂꯣꯏꯁꯤꯟꯖꯔꯒꯦ꯫ ꯕꯥꯏ꯫